ꯙꯅꯃꯟꯖꯨꯔꯤ ꯀꯣꯂꯦꯖꯀꯤ ꯑꯄꯨꯟꯕ DM Commerce of Science, Arts ꯑꯃꯗꯤ ꯀꯃꯔꯁ ꯃꯍꯩꯔꯣꯏꯁꯤꯡꯕꯨ ꯂꯥꯏꯔꯤꯛ ꯇꯝꯕ ꯐꯪꯍꯜꯂꯨ ꯍꯥꯏꯗꯨꯅ ꯃꯍꯩꯔꯣꯏ ꯀꯌꯥꯅ ꯀꯣꯂꯦꯖ ꯑꯁꯤꯒꯤ ꯀꯦꯝꯄꯁ ꯃꯅꯨꯡꯗ ꯏꯔꯥꯡ ꯍꯧꯔꯛꯈ꯭ꯔꯦ꯫ ꯏꯔꯥꯡ ꯑꯗꯨꯕꯨ ꯊꯤꯡꯅꯕ ꯍꯣꯠꯅꯕꯗ ꯃꯍꯩꯔꯣꯏꯁꯤꯡ ꯑꯃꯗꯤ ꯃꯅꯤꯄꯨꯔ ꯄꯨꯂꯤꯁꯀꯤ ꯃꯥꯏꯀꯩ ꯑꯅꯤꯗ ꯑꯀꯟꯕ ꯃꯑꯣꯡꯗ ꯃꯨꯛꯅꯕ ꯊꯣꯛꯈꯤ꯫ ꯃꯍꯩꯔꯣꯏꯁꯤꯡ ꯑꯗꯨꯅ ꯄꯨꯂꯤꯁ ꯇꯝꯅ ꯅꯨꯡ ꯂꯪꯁꯤꯜꯂꯛꯄꯗꯒꯤ ꯏꯔꯥꯡ ꯑꯗꯨꯕꯨ ꯀꯟꯇ꯭ꯔꯣꯜ ꯇꯧꯅꯕ ꯄꯨꯂꯤꯁꯀꯤ ꯃꯥꯏꯀꯩꯗꯒꯤ ꯏꯔꯥꯡ ꯍꯧꯔꯛꯂꯤꯕ ꯃꯍꯩꯔꯣꯏꯁꯤꯡ ꯑꯗꯨꯕꯨ ꯂꯥꯛꯁꯤꯟꯅꯕ ꯍꯣꯠꯅꯕꯗ ꯇꯤꯌꯔ ꯒ꯭ꯌꯥꯁ ꯁꯦꯜ ꯀꯌꯥ ꯀꯥꯞꯈꯤ꯫ ꯊꯧꯗꯣꯛ ꯑꯗꯨꯗ DM college of ꯀꯃꯔꯁꯀꯤ ꯑꯍꯥꯟꯕ ꯁꯦꯃꯤꯁꯇꯔꯗ ꯇꯝꯂꯤꯕ ꯃꯍꯩꯔꯣꯏ ꯇꯣꯡꯕ꯭ꯔꯝ ꯅꯥꯔꯥꯌꯥꯗꯥ ꯑꯃꯗꯤ DM college of ꯀꯃꯔꯁꯀꯤ ꯑꯍꯥꯟꯕ ꯁꯦꯃꯤꯁꯇꯔꯗ ꯇꯝꯂꯤꯕ ꯃꯣꯡꯖꯝ ꯔꯣꯁꯤꯀꯨꯃꯥꯔ ꯑꯁꯣꯛ ꯑꯄꯟ ꯅꯪꯈ꯭ꯔꯦ ꯍꯥꯏꯔꯤ꯫ ꯑꯩꯈꯣꯏ ꯂꯥꯏꯔꯤꯛ ꯇꯝꯕ! ꯑꯩꯈꯣꯏ ꯂꯥꯏꯔꯤꯛ ꯇꯝꯕ! ꯑꯩꯈꯣꯏ ꯂꯥꯏꯔꯤꯛ ꯇꯝꯕ! Gun, gun, gun! ꯉꯁꯥꯏ ꯑꯩꯈꯣꯏꯅ ꯄꯨꯡ 9:45 ꯁ꯭ꯋꯥꯏꯗꯒꯤ ꯁꯥꯇ꯭ꯔꯁꯤꯡꯅ ꯏꯁꯥꯒꯤ ꯀꯣꯂꯦꯖꯇ ꯆꯪꯖꯒꯦ ꯍꯥꯏꯕꯁꯤꯐꯥꯎꯗ ꯊꯤꯡꯕ ꯍꯧꯈ꯭ꯔꯦ꯫ ꯒꯦꯠ ꯈꯨꯗꯤꯡꯃꯛ ꯊꯤꯡꯗꯨꯅ ꯀ꯭ꯂꯥꯁ ꯇꯧꯔꯣꯏ, ꯀꯩꯗꯧꯕ ꯆꯪꯗꯣꯏꯅꯣ ꯍꯥꯏꯔꯦ꯫ ꯑꯩꯈꯣꯏ ꯑꯁꯤꯒꯨꯝꯕ ꯄ꯭ꯔꯣꯇꯦꯁꯁꯤ ꯇꯧꯖꯒꯦ ꯍꯥꯏꯅ ꯄ꯭ꯂꯥꯟꯃꯛꯇꯤ ꯅꯠꯆꯗꯦ꯫ ꯇꯧꯕꯇꯕꯨ ꯑꯩꯈꯣꯏ ꯀꯔꯤꯒꯨꯝꯕ ꯁꯥꯇ꯭ꯔꯒ ꯈꯟꯅꯔꯒ ꯀꯔꯤꯒꯨꯝꯕ ꯀꯅꯥꯗ ꯋꯥꯔꯤ ꯁꯥꯔꯒ ꯀꯣꯛꯀꯗꯒꯦ ꯍꯥꯏꯕꯒꯤ ꯄ꯭ꯂꯥꯟꯁꯤꯗ ꯂꯥꯛꯆꯕꯅꯤ꯫ ꯂꯥꯛꯆꯕꯁꯤꯡ ꯑꯁꯤꯗ ꯍꯦꯛ ꯆꯪꯉꯛꯄ ꯍꯧꯕꯗꯒꯤ ꯍꯧꯔꯦ ꯃꯣꯏꯅ ꯇꯧꯕꯁꯤ꯫ ꯃꯈꯣꯏꯅ ꯑꯩꯈꯣꯏꯕꯨ ꯀꯣꯂꯦꯖ ꯃꯅꯨꯡꯁꯤꯗ ꯉꯁꯥꯏ ꯀꯣꯂꯦꯖ ꯐꯥꯎ ꯆꯪꯕ ꯌꯥꯔꯣꯏ, ꯀꯩꯗꯧꯕ ꯆꯪꯗꯣꯏꯅꯣ ꯍꯥꯏꯅ ꯑꯩꯈꯣꯏꯁꯦ ꯃꯐꯝ ꯈꯨꯗꯤꯡ ꯊꯩꯅꯔ ꯃꯇꯨꯡꯗ, ꯌꯥꯝ ꯀꯟꯅ ꯃꯨꯛꯅꯔ ꯃꯇꯨꯡꯗ ꯀꯦꯝꯄꯁ ꯃꯅꯨꯡꯁꯤꯐꯥꯎ ꯆꯪꯕ ꯐꯪꯕꯅꯦ ꯑꯩꯈꯣꯏꯅ ꯉꯁꯤꯁꯦ꯫ ꯑꯗꯨꯅ ꯃꯔꯤ ꯂꯩꯅꯕ ꯑꯣꯊꯣꯔꯤꯇꯤꯁꯤꯡꯅ ꯌꯦꯡꯁꯤꯟꯕꯤꯔꯒ ꯅꯍꯥꯟꯗꯒꯤ ꯍꯧꯔꯛꯏꯕ ꯏꯔꯥꯡꯁꯤ ꯑꯊꯨꯕ ꯃꯇꯝꯗ, ꯌꯥꯝꯅ ꯑꯊꯨꯕ ꯃꯇꯝꯗ ꯁꯣꯜꯕ ꯇꯧꯕꯤꯌꯨ ꯍꯥꯏꯅ ꯍꯥꯏꯖꯔꯤ꯫